ꯈꯨꯔꯨꯝꯖꯔꯤ ꯃꯅꯤꯄꯨꯔ꯫ ꯑꯩꯍꯥꯛ ꯊꯥꯗꯣꯏ ꯌꯨꯝꯅꯥꯝ, ꯃꯤꯁ ꯌꯨꯅꯤꯚꯔꯁ ꯃꯅꯤꯄꯨꯔ 2026꯫ ꯃꯌꯥꯝꯗ ꯅꯤꯡꯁꯤꯡꯖꯕ ꯑꯃꯒ, ꯍꯣꯔꯦꯟꯒꯤ ꯄꯨꯡ 6 ꯑꯗꯨꯗ ꯑꯩꯈꯣꯏꯒꯤ ꯃꯤꯁ ꯄꯣꯄꯨꯂꯔꯒꯤ ꯚꯣꯠ ꯑꯗꯨ ꯂꯣꯏꯁꯤꯟꯖꯒꯗꯣꯏꯅꯤ꯫ ꯑꯗꯨꯅ ꯃꯌꯥꯝꯅ ꯇꯧꯕꯤꯔꯤꯕ ꯁꯞꯄꯣꯔꯠ ꯑꯃꯁꯨꯡ ꯅꯨꯡꯁꯤꯕ ꯃꯌꯥꯝ ꯄꯤꯕꯤꯔꯤꯕꯗꯣ ꯄꯨꯡ 6 ꯐꯥꯎꯕꯇꯪꯗꯤ ꯄꯤꯕꯤꯌꯨ, ꯀꯟꯇꯤꯅ꯭ꯌꯨ ꯇꯧꯕꯤꯌꯨ꯫ ꯑꯗꯨꯒ ꯑꯩꯈꯣꯏꯒꯤ ꯃꯅꯤꯄꯨꯔꯅ ꯃꯥꯏ ꯄꯨꯔꯛꯅꯕꯒꯤꯗꯃꯛꯇ ꯑꯩꯁꯨ ꯀꯟꯅ ꯍꯣꯠꯅꯖꯒꯦ, ꯃꯤꯡꯆꯠ ꯎꯔꯣꯡ ꯊꯤꯟꯕꯁꯨ ꯉꯝꯖꯒꯦ꯫ ꯑꯗꯨꯒ ꯅꯍꯥꯟ ꯍꯧꯔꯛꯄ ꯅꯨꯃꯤꯠꯇꯒꯤꯅ ꯉꯁꯤ ꯐꯥꯎꯕ ꯂꯦꯞꯇꯅ ꯑꯩꯉꯣꯟꯗ ꯄꯤꯕꯤꯔꯤꯕ ꯅꯨꯡꯁꯤꯕ ꯁꯞꯄꯣꯔꯠ, ꯑꯩꯉꯣꯟꯗ ꯄꯤꯔꯤꯕ ꯄꯣꯖꯤꯇꯤꯚ ꯃꯌꯥꯝꯁꯦ ꯑꯩ ꯇꯁꯦꯡꯅ ꯊꯃꯣꯏ ꯄꯦꯟꯖꯩ꯫ ꯃꯤꯠꯇꯒꯤ ꯄꯤ ꯇꯥꯕ ꯐꯥꯎꯕ ꯌꯥꯎꯕ ꯃꯤꯀꯨꯞ ꯃꯌꯥꯝ ꯑꯃ ꯌꯥꯎꯋꯦ꯫ ꯑꯁꯨꯛ ꯌꯥꯝꯅ ꯑꯩꯕꯨ ꯅꯨꯡꯁꯤꯕꯤꯔꯤꯕꯁꯦ ꯑꯩꯅ ꯀꯔꯤ ꯑꯐꯕ ꯇꯧꯔꯨꯕꯒꯤꯅꯣ ꯍꯥꯏꯅ ꯈꯜꯂꯛꯄ ꯐꯥꯎ ꯌꯥꯎꯋꯦ꯫ So thank you so much. ꯃꯌꯥꯝꯒꯤ ꯍꯣꯠꯅꯖꯃꯟꯗꯣ ꯑꯩ ꯃꯪꯐꯥꯎꯅꯕ ꯉꯝꯅꯕꯒꯤꯗꯃꯛꯇ, ꯃꯅꯤꯄꯨꯔꯒꯤ ꯃꯤꯡꯆꯠ ꯎꯔꯣꯡ ꯈꯤꯟꯕ ꯉꯝꯅꯕꯒꯤꯗꯃꯛꯇ ꯀꯟꯅꯁꯨ ꯍꯣꯠꯅꯖꯔꯒꯦ꯫ ꯃꯌꯥꯝꯅꯁꯨ ꯑꯩꯕꯨ ꯕꯣꯔ ꯄꯤꯅꯕꯤꯌꯨ, ꯃꯌꯥꯝꯒꯤ ꯏꯁꯣꯔ ꯊꯝꯕꯤꯖꯕ ꯃꯇꯝꯗꯁꯨ ꯑꯩꯕꯨ ꯌꯥꯎꯕꯤꯌꯨ ꯍꯥꯏꯅ ꯍꯥꯏꯖꯩ꯫ Thank you.